ꯍꯥꯏꯕꯗ ꯑꯩꯈꯣꯏꯒꯤ ꯁꯤꯒꯤ ꯑꯦꯔꯤꯌꯥꯁꯦ ꯍꯥꯟꯅ ꯀꯩꯅꯣꯗ ꯂꯩꯔꯝꯃꯤ, ꯎꯗꯥꯔꯕꯣꯟꯗ ꯂꯩꯔꯝꯃꯤ꯫ ꯀꯨꯝꯁꯤꯁꯦ ꯍꯟꯗꯛꯀꯤ ꯏꯂꯦꯛꯁꯟꯁꯤꯗ ꯐꯥꯔꯁꯅꯤ ꯑꯩꯈꯣꯏꯒꯤ ꯂꯈꯤꯄꯨꯔꯒꯤ ꯑꯦꯔꯤꯌꯥ, ꯂꯈꯤꯄꯨꯔ ꯀꯣꯟꯁꯇꯤꯇ꯭ꯌꯨꯑꯦꯟꯁꯤꯗ ꯑꯩꯈꯣꯏꯅ ꯚꯣꯠ ꯄꯤꯗꯕꯁꯦ ꯑꯍꯥꯟꯕꯅꯤ꯫ ꯑꯗꯨꯕꯨ ꯌꯥꯝꯅ ꯍꯥꯏꯖꯅꯤꯡꯕꯗꯤ ꯁꯤꯅꯤ, ꯑꯩꯈꯣꯏ ꯀꯧꯁꯤꯛ ꯔꯥꯏ ꯍꯥꯏꯔꯤꯕ MLA minister ꯑꯁꯦ, ꯑꯁꯤꯅ ꯑꯩꯈꯣꯏꯗꯤ ꯃꯣꯏꯗ ꯚꯣꯠ ꯄꯤꯗ꯭ꯔꯤ, ꯑꯃꯨꯛꯇ ꯐꯥꯎ ꯄꯤꯗ꯭ꯔꯤ꯫ ꯑꯗꯨꯕꯨ ꯃꯥꯅ ꯀꯥꯔꯛꯄꯗꯒꯤ ꯃꯥꯅ ꯚꯣꯠ ꯐꯪꯗ꯭ꯔꯁꯨ, ꯑꯩꯈꯣꯏ ꯃꯥꯏꯀꯩꯁꯤꯗ ꯚꯣꯠ ꯐꯪꯗ꯭ꯔꯁꯨ, ꯑꯩꯈꯣꯏ ꯁꯣꯝꯗ ꯃꯥꯅ ꯁꯨꯔꯤꯕ ꯊꯕꯛ ꯃꯌꯥꯝ ꯑꯁꯤ ꯎꯕꯗ ꯌꯥꯝꯅ ꯃꯥꯕꯨ ꯍꯥꯏꯗꯤ ꯄꯦꯟꯅꯤꯡꯉꯥꯏ ꯑꯣꯏꯕ ꯋꯥꯐꯝꯅꯤ꯫ ꯃꯥꯅ ꯁꯨꯔꯤ, ꯃꯉꯣꯟꯗ ꯚꯣꯠ ꯄꯤꯗ꯭ꯔꯁꯨ ꯃꯥ ꯁꯨꯔꯦꯕ꯫ ꯑꯩꯈꯣꯏꯅ ꯀꯔꯤꯒꯨꯝꯕ ꯑꯩꯈꯣꯏꯅ ꯚꯣꯠꯁꯤ ꯄꯤꯕꯤꯕ ꯇꯥꯔꯗꯤ ꯁꯨꯔꯤꯕ ꯃꯊꯛꯁꯤꯗ ꯍꯦꯟꯅ ꯁꯨꯔꯛꯀꯗꯧꯔꯤꯕ꯫ ꯃꯍꯥꯛ ꯃꯇꯤꯛ ꯆꯥꯕ ꯑꯃꯗꯤ ꯊꯕꯛ ꯁꯨꯕ ꯃꯤꯅꯤ ꯃꯍꯥꯛꯁꯦ꯫ ꯅꯪꯒꯤ ꯄꯥꯔꯇꯤꯒꯤ ꯁꯤꯗ ꯀꯔꯤ ꯂꯩꯇꯦ꯫ ꯁꯝꯅ ꯍꯥꯏꯔꯕꯗ ꯃꯍꯥꯛꯀꯤ ꯃꯥꯏ ꯌꯦꯡꯂꯒ ꯑꯩꯈꯣꯏ ꯃꯉꯣꯟꯗ ꯚꯣꯠ ꯄꯤꯕ ꯇꯥꯕ꯫ ꯃꯥꯒ ꯀꯣꯟꯇꯦꯁꯇ ꯂꯥꯛꯏꯁꯤꯗꯤ ꯑꯩꯈꯣꯏꯒꯁꯨ ꯁꯛ ꯈꯪꯅꯗꯦ꯫ ꯑꯗꯨꯒꯤ ꯃꯊꯛꯇ ꯁꯨꯅꯥꯏꯒꯤꯅꯤ ꯃꯍꯥꯛꯁꯤ꯫ ꯃꯍꯥꯛꯇꯤ ꯐꯨꯂꯣꯔꯇꯣꯟꯗ ꯂꯩꯔꯤꯕ ꯏꯅꯛ ꯅꯛꯅ꯫ ꯑꯗꯩ ꯍꯥꯏꯔꯤꯕ ꯀꯪꯒ꯭ꯔꯦꯁꯀꯤ ꯃꯤꯈꯜ ꯑꯣꯏꯅ ꯃꯣꯏ ꯊꯥꯒꯠꯂꯛꯏꯁꯤ, ꯑꯁꯤꯗꯤ ꯁꯨꯅꯥꯏꯒꯤ ꯃꯤꯅꯦꯕ꯫ ꯃꯥ ꯑꯩꯈꯣꯏꯒ ꯏꯔꯣꯟ ꯇꯤꯟꯅꯔꯁꯨ ꯇꯧꯕꯒꯤꯗꯤ ꯑꯩꯈꯣꯏ ꯁꯣꯝꯒꯤ ꯃꯥꯏꯀꯩꯁꯤꯒꯤ ꯐꯖꯕ ꯑꯃꯇꯪ, ꯃꯩꯇꯩ ꯑꯃꯁꯤꯗꯤ ꯑꯃꯨꯛ ꯃꯩꯇꯩ ꯈꯨꯜꯂꯛꯁꯤꯗ ꯂꯩꯔꯤꯁꯤ ꯃꯩꯇꯩ ꯌꯨꯝ 40 ꯔꯣꯝꯇꯅꯤ ꯂꯩꯔꯤꯁꯤ꯫ 25꯫ 25ꯁꯤꯗ ꯃꯩꯇꯩꯕꯨ ꯑꯩꯈꯣꯏꯅ ꯑꯅꯦꯛ ꯄꯥꯡꯒꯟꯗꯤ ꯌꯥꯝꯃꯦꯕ, ꯄꯥꯡꯒꯟ ꯚꯣꯇꯔꯁ ꯌꯥꯝꯃꯦꯕ꯫ ꯑꯅꯦꯛꯅꯤ ꯀꯥꯍꯜꯂꯤꯁꯤ ꯑꯩꯈꯣꯏꯅ ꯑꯩꯉꯣꯟꯗ ꯚꯣꯠ ꯄꯤꯗꯅ꯫ ꯍꯟꯗꯛꯀꯤ ꯑꯩꯅ ꯀꯤꯔꯤꯁꯤꯗꯤ ꯑꯩꯒꯤ ꯃꯩꯇꯩ ꯑꯃ ꯂꯦꯞꯂꯛꯄꯅ ꯃꯣꯏ ꯄꯤꯈꯤꯗ꯭ꯔꯥ ꯁꯤꯗꯤ ꯈꯜꯂꯤꯁꯦ ꯑꯩꯅ꯫ ꯑꯁꯦꯡꯕ ꯍꯥꯏꯖꯕꯗ ꯑꯩꯅ꯫ ꯃꯔꯝꯗꯤ ꯑꯩꯈꯣꯏꯅ ꯃꯩꯇꯩ ꯄꯥꯡꯒꯜ ꯑꯃ ꯂꯥꯛꯄꯗ ꯍꯥꯏꯗꯤ ꯀꯦꯟꯗꯤꯗꯦꯠꯇꯨ ꯀꯅꯥꯅꯣ ꯈꯪꯗꯦ, ꯌꯦꯡꯗꯦꯕ꯫ ꯃꯤꯇꯩ ꯑꯩꯈꯣꯏ ꯁꯣꯝꯗ ꯂꯩꯔꯤꯕ ꯃꯤꯇꯩ ꯄꯥꯡꯒꯜ ꯑꯃꯗꯤ ꯃꯤꯇꯩꯁꯤꯅ ꯍꯦꯛꯇ ꯃꯤꯇꯨꯝꯅ ꯄꯤꯕꯤꯅꯦꯕ꯫ ꯁꯤꯅꯤ ꯀꯤꯔꯤꯁꯤ ꯑꯩꯈꯣꯏꯅ꯫ ꯑꯗꯣ ꯑꯩꯅ ꯍꯥꯏꯖꯅꯤꯡꯕꯗꯤ ꯅꯈꯣꯏꯗ ꯑꯗꯨꯒꯤ ꯋꯥꯈꯟꯗꯨ ꯈꯜꯂꯔꯅꯨ꯫ ꯃꯔꯝꯗꯤ ꯃꯥꯒ ꯑꯩꯒꯁꯨ ꯈꯪꯅꯗꯦ꯫ ꯑꯩꯈꯣꯏꯒꯤ ꯍꯧꯖꯤꯛ ꯃꯇꯝꯁꯤꯗ ꯆꯠꯂꯤꯕ ꯁꯔꯀꯥꯔꯁꯤ BJPꯅꯤ, ꯃꯥꯅ ꯀꯪꯒ꯭ꯔꯦꯁꯅꯤ꯫ ꯀꯥꯔꯁꯨ ꯃꯥ ꯀꯩꯁꯨ ꯇꯧꯕ ꯉꯝꯃꯣꯏ, ꯑꯗꯨ ꯀꯥꯕꯁꯨ ꯉꯝꯃꯣꯏ꯫ ꯁꯝꯅ ꯍꯥꯏꯔꯕꯗ ꯍꯥꯟꯅ ꯂꯈꯤꯄꯨꯔ ꯑꯦꯔꯤꯌꯥꯁꯤ ꯃꯤꯇꯩꯒ ꯄꯥꯡꯒꯜꯒ ꯄꯨꯟꯁꯤꯜꯂꯒꯅꯦ ꯀꯦꯟꯗꯤꯗꯦꯠ ꯑꯃ ꯊꯥꯒꯠꯄ ꯉꯝꯂꯝꯃꯦꯕ, ꯃꯤꯁꯤꯡ ꯌꯥꯝꯂꯝꯃꯦꯕ꯫ ꯍꯟꯗꯛ ꯑꯩꯈꯣꯏꯒꯤ ꯑꯦꯔꯤꯌꯥ ꯈꯥꯏꯗꯅ ꯃꯤꯁꯤꯡꯁꯤ ꯑꯣꯟꯊꯣꯛ ꯑꯣꯟꯁꯤꯟꯒ ꯇꯧꯕꯗ ꯁꯝꯅ ꯍꯥꯏꯔꯕꯗ ꯃꯤꯇꯩ ꯄꯥꯡꯒꯜꯒꯤ ꯃꯁꯤꯡꯁꯤ ꯂꯤꯛꯊꯔꯦꯕ꯫ ꯍꯧꯖꯤꯛ ꯂꯈꯤꯄꯨꯔꯗ ꯂꯩꯔꯤꯕ ꯃꯤꯇꯩ ꯄꯥꯉꯜꯁꯦ ꯑꯁꯤꯅ ꯂꯣꯏꯅ ꯑꯄꯨꯟꯕꯗꯅꯦ, ꯍꯧꯖꯤꯛ ꯁꯥꯟꯇꯤꯀꯨꯃꯥꯔ ꯀꯪꯒ꯭ꯔꯦꯁꯀꯤ ꯅꯨꯄꯥꯁꯤꯗ ꯄꯤꯔꯁꯨꯅꯦ, ꯃꯥ ꯀꯥꯕ ꯉꯝꯗ꯭ꯔꯦꯕ꯫ ꯃꯤꯇꯩ ꯄꯥꯉꯜꯁꯤ ꯄꯨꯟꯁꯤꯟꯅ ꯄꯤꯔꯁꯨ, ꯑꯃꯠꯇ BJPꯗ ꯄꯤꯗꯕꯤꯗ ꯂꯣꯏꯅ ꯃꯉꯣꯟꯗ ꯄꯤꯁꯤꯜꯂꯨ, ꯃꯥ ꯀꯥꯕ ꯉꯝꯗꯦꯕ꯫ ꯑꯗꯨꯗꯤ ꯀꯥꯕ ꯉꯝꯗꯕ ꯃꯤꯗꯨꯒꯤ ꯃꯇꯨꯡ ꯏꯟꯅꯗꯅ ꯑꯩꯈꯣꯏ ꯀꯔꯤ ꯇꯧꯔꯨꯅꯤ? ꯁꯝꯅ ꯍꯥꯏꯔꯕꯗ, ꯑꯩꯒꯤ ꯃꯤ ꯑꯣꯏꯔꯁꯨ ꯑꯩ ꯀꯥꯟꯅꯗ꯭ꯔꯦꯕ ꯃꯥꯕꯨ꯫ ꯑꯗꯨꯅꯗꯤ ꯑꯩꯅ ꯈꯪꯖꯕꯗꯤ ꯀꯔꯤ, ꯃꯥꯅ ꯊꯕꯛꯁꯨ ꯃꯥꯅ ꯁꯨꯕ, ꯑꯦꯔꯤꯌꯥꯁꯨ, ꯌꯨꯝꯁꯨ ꯅꯛꯄ, ꯃꯇꯝ ꯈꯨꯗꯤꯡꯃꯛꯇꯁꯨ ꯑꯩꯈꯣꯏꯅ ꯂꯥꯛꯎ ꯍꯥꯏꯗꯨꯁꯨ ꯂꯥꯛꯄ, ꯑꯗꯨꯒꯨꯝꯕ ꯃꯤꯑꯣꯏꯅꯤ ꯃꯍꯥꯛꯁꯤ꯫ ꯑꯗꯨꯅ ꯂꯥꯛꯏꯕꯁꯤꯗ ꯂꯥꯛꯏꯁꯤ ꯌꯦꯡꯉꯨ, ꯂꯣꯏꯅ ꯂꯥꯛꯏꯁꯤ ꯃꯤꯇꯩꯗꯨꯅ ꯑꯗꯨꯒꯤ ꯃꯇꯨꯡꯗ ꯏꯟꯅꯗꯅ ꯉꯁꯤ ꯀꯧꯁꯤꯛ ꯔꯥꯏꯒꯤ ꯃꯇꯨꯡꯗ ꯏꯟꯅꯗꯅ ꯂꯥꯛꯏꯕꯁꯤ꯫ ꯍꯥꯏꯕꯗꯤ ꯃꯇꯤꯛ ꯆꯥꯕ ꯃꯤꯅꯤ ꯍꯥꯏꯅ ꯁꯤ ꯂꯥꯛꯂꯤꯁꯤ꯫ ꯃꯇꯤꯛ ꯆꯥꯕ ꯃꯤꯅꯤ, ꯃꯍꯥꯛꯁꯤ ꯃꯇꯤꯛ ꯆꯥꯕ ꯃꯤꯅꯤ ꯍꯥꯏꯅ ꯈꯜꯂꯒ ꯂꯥꯛꯅꯔꯤꯕ ꯉꯥꯛꯇꯅꯤ꯫ ꯑꯗꯨ ꯑꯣꯏꯕ ꯇꯥꯔꯗꯤ ꯑꯩꯈꯣꯏꯁꯨ ꯂꯥꯛꯂꯤꯕ ꯑꯣꯖꯥꯁꯤꯡꯁꯤ ꯃꯇꯨꯡꯁꯤ ꯏꯟꯐꯝꯁꯤ ꯊꯣꯛꯑꯦꯅ ꯂꯧꯖꯩ꯫ ꯃꯌꯥꯝꯅ ꯀꯔꯤ ꯈꯜꯂꯤꯕ ꯈꯪꯗꯦ꯫ ꯑꯅꯤꯁꯨꯕꯅ, ꯑꯩꯒꯤ ꯄ꯭ꯔꯣꯕ꯭ꯂꯦꯝ ꯍꯥꯏꯕ ꯇꯥꯔꯦ, ꯑꯩꯈꯣꯏꯒꯤ ꯀꯩꯅꯣꯒꯤ, ꯂꯝꯗꯝꯁꯤꯒꯤ ꯄ꯭ꯔꯣꯕ꯭ꯂꯦꯝ꯫ ꯍꯥꯟꯅ ꯑꯣꯔꯨꯅꯣꯗꯣꯏ ꯐꯪꯂꯝꯕꯒ ꯀꯛꯈꯤꯕ, ꯂꯥꯏꯔꯕ ꯂꯩꯔꯤꯕ ꯃꯌꯥꯝꯁꯤꯒꯤ ꯑꯣꯔꯨꯅꯣꯗꯣꯏ ꯑꯃꯗꯤ ꯂꯣꯏ ꯐꯦꯁꯤꯂꯤꯇꯤ ꯄꯨꯝꯅꯃꯛ ꯑꯁꯤ ꯄꯤꯕꯤꯕ, ꯑꯁꯤ ꯃꯌꯥꯝꯒꯤ ꯃꯐꯝꯗ ꯑꯩ ꯅꯣꯂꯨꯛꯅ ꯍꯥꯏꯖꯔꯤ꯫ ꯁꯤꯒꯤ ꯋꯥꯐꯝꯁꯤꯃ ꯃꯌꯥꯝꯅ ꯁꯤ ꯍꯌꯦꯡ ꯃꯇꯝ ꯑꯃ ꯂꯥꯛꯄꯗ ꯀꯔꯤꯒꯨꯝꯕ ꯄꯤꯗꯕ ꯇꯥꯔꯗꯤ ꯑꯣꯖꯥ ꯍꯣꯏꯗꯨꯁꯨ ꯑꯩꯈꯣꯏꯅ ꯅꯤꯡꯁꯤꯡꯂꯕ ꯌꯥꯏꯑꯕ꯫ ꯁꯨꯝ ꯁꯨꯝ ꯇꯧꯗꯅ ꯑꯩꯈꯣꯏꯒꯤ ꯃꯥꯏꯀꯩꯗꯨꯗ ꯁꯨꯛ ꯚꯣꯠꯇꯤ ꯄꯤꯈ꯭ꯔꯒ ꯑꯩꯈꯣꯏ ꯃꯑꯣꯡ ꯑꯁꯤꯗ ꯂꯩꯔꯦ, ꯑꯩꯈꯣꯏ ꯐꯦꯁꯤꯂꯤꯇꯤ ꯐꯪꯗꯦ ꯍꯥꯏꯅ ꯃꯇꯝꯗꯨꯗ ꯑꯣꯖꯥ ꯍꯣꯏꯅ ꯑꯩꯈꯣꯏꯒꯤ ꯃꯇꯦꯡ ꯇꯧꯕꯤꯕ ꯇꯥꯕ꯫ ꯑꯁꯤꯅꯤ ꯑꯩꯒꯤ ꯋꯥ ꯍꯥꯏꯕꯨ꯫ ꯂꯥꯛꯏꯕ ꯇꯥꯡ 9ꯁꯤꯗ ꯃꯇꯝ ꯆꯥꯅ ꯆꯥꯅ ꯂꯦꯡꯁꯤꯜꯂꯒ ꯍꯥꯏꯔꯤꯕ ꯊꯝꯕꯥꯜ ꯌꯦꯛꯄ ꯂꯥꯏꯔꯤꯛꯁꯤꯗ ꯚꯣꯠ ꯄꯤꯗꯅ ꯐꯖꯅ ꯅꯤꯡꯊꯤꯅ ꯃꯥꯕꯨ ꯀꯥꯍꯟꯈꯤꯅꯕ ꯈꯔ ꯍꯦꯟꯅ ꯊꯣꯏꯅ ꯑꯩꯈꯣꯏ ꯃꯥꯏꯀꯩꯁꯤꯗꯒꯤ ꯍꯦꯟꯅ ꯊꯣꯏꯅ ꯆꯠꯂꯗꯤ ꯑꯩꯈꯣꯏꯁꯨ ꯍꯥꯏꯗꯤ ꯗꯥꯕꯤꯗꯨ ꯇꯧꯕ ꯉꯝꯃꯤ꯫ ꯑꯁꯤꯗꯅꯤ ꯑꯩꯅ ꯍꯥꯏꯖꯅꯤꯡꯕ ꯃꯌꯥꯝꯒꯤ ꯃꯐꯝꯗ ꯑꯁꯤ ꯍꯥꯏꯔꯒ ꯑꯩ ꯋꯥꯐꯝ ꯑꯁꯤ ꯇꯦꯟꯖꯔꯤ꯫ ꯌꯥꯝꯅ ꯊꯥꯒꯠꯆꯔꯤ ꯏꯌꯥꯝꯕꯅ ꯋꯥꯐꯝ ꯈꯔ꯫ ꯃꯊꯪꯗꯤ ꯑꯩꯈꯣꯏꯒꯤ ꯏꯃꯥ ꯑꯔꯨꯅꯥꯒꯤ ꯃꯐꯝꯗꯁꯨ ꯑꯩꯅ ꯏꯀꯥꯏ ꯈꯨꯝꯅꯕ ꯎꯠꯆꯔꯤ ꯑꯃꯗꯤ ꯏꯆꯦ ꯔꯥꯅꯤꯇꯥꯒꯤ ꯃꯐꯝꯗꯁꯨ ꯑꯩꯅ ꯏꯀꯥꯏ ꯈꯨꯝꯅꯕ ꯎꯠꯆꯔꯤ꯫ ꯃꯔꯝꯗꯤ ꯑꯩꯈꯣꯏꯒꯤ ꯈꯨꯟꯁꯤꯒ ꯑꯁꯨꯛꯀꯤ ꯃꯇꯤꯛꯀꯣ ꯑꯋꯥꯕꯅ ꯍꯦꯜꯂꯤ꯫ ꯑꯗꯨꯒ ꯃꯣꯏꯒꯤ ꯆꯥꯛꯊꯨꯡꯁꯦ ꯐꯪꯗꯕꯒꯤ ꯃꯔꯝ ꯑꯣꯏꯗꯨꯅꯁꯨ ꯀꯌꯥ ꯑꯃ ꯑꯋꯥꯕ ꯃꯥꯌꯣꯛꯅꯔꯤ꯫ ꯑꯗꯨꯅ ꯍꯟꯗꯛꯀꯤ ꯃꯇꯥꯡꯁꯤꯗꯤ ꯃꯌꯥꯝ ꯄꯨꯝꯅꯃꯛ ꯃꯥꯟꯅꯔ ꯚꯣꯠ ꯑꯁꯦ ꯄꯤꯕꯤꯗꯨꯅ ꯀꯧꯁꯤꯛ ꯔꯥꯏꯕꯨ ꯀꯥꯍꯟꯕꯤꯗꯨꯅ ꯑꯩꯈꯣꯏꯒꯤ ꯆꯥꯛꯊꯨꯡ ꯑꯁꯦ ꯐꯪꯅꯕ ꯗꯥꯕꯤ ꯇꯧꯁꯤ ꯍꯥꯏꯅ ꯃꯌꯥꯝ ꯄꯨꯝꯅꯃꯛꯇ ꯍꯥꯏꯖꯔꯤ꯫ ꯁꯤ ꯍꯥꯏꯔ ꯑꯩ ꯂꯣꯏꯁꯤꯟꯖꯔꯦ꯫ ꯊꯥꯒꯠꯆꯔꯤ꯫